Doctor Talimi Ranao Junior Girls National Football Championshipꯀꯤ champion ꯑꯣꯏꯈ꯭ꯔꯕ ꯃꯅꯤꯄꯨꯔꯒꯤ ꯁꯥꯟꯅꯔꯣꯏ ꯑꯃꯗꯤ ꯑꯣꯐꯤꯁꯤꯌꯦꯜꯁꯤꯡꯕꯨ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ ꯏꯝꯐꯥꯜꯗ ꯇꯔꯥꯝꯅ ꯑꯣꯛꯈ꯭ꯔꯦ꯫ 18ꯁꯨꯕ ꯏꯗꯤꯁꯟ ꯑꯁꯤ ꯑꯣꯛꯇꯣꯕꯔ 27ꯇꯒꯤ ꯍꯧꯅ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯑꯟꯙ꯭ꯔ ꯄ꯭ꯔꯗꯦꯁꯅ ꯌꯨꯝꯕꯨ ꯑꯣꯏꯗꯨꯅ ꯑꯅꯟꯇꯄꯨꯔ ꯄ꯭ꯂꯦꯒ꯭ꯔꯥꯎꯟꯗ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗꯒꯤ ꯂꯥꯛꯄ ꯇꯤꯝ 16ꯅ ꯁꯔꯨꯛ ꯌꯥꯗꯨꯅ ꯆꯠꯊꯔꯛꯈꯤꯕꯅꯤ꯫ ꯊꯥ ꯑꯁꯤꯒꯤ 7ꯇ ꯁꯥꯟꯅꯈꯤꯕ ꯆꯦꯝꯄꯤꯌꯟꯁꯤꯞ ꯑꯁꯤꯒꯤ ꯐꯥꯏꯅꯦꯜꯗ ꯃꯅꯤꯄꯨꯔꯅ ꯋꯦꯁ ꯕꯦꯡꯒꯜꯕꯨ ꯌꯥꯝꯅ ꯂꯥꯛꯆꯅ ꯄꯥꯟꯖꯜ 9-0ꯗ ꯃꯥꯏꯊꯤꯕ ꯄꯤꯔꯝꯂꯒ ꯆꯦꯝꯄꯤꯌꯟꯁꯤꯞ ꯑꯁꯤꯒꯤ ꯆꯦꯝꯄꯤꯌꯟ ꯑꯣꯏꯕ ꯉꯝꯈꯤꯕꯅꯤ꯫ ꯃꯅꯤꯄꯨꯔꯒꯤ ꯇꯤꯝ ꯑꯁꯤꯗ ꯁꯥꯟꯅꯔꯣꯏ 20ꯅ ꯁꯔꯨꯛ ꯌꯥꯈꯤꯕꯒ ꯂꯣꯏꯅꯅ ꯑꯦꯁ ꯑꯥꯁꯥꯅ ꯃꯦꯅꯦꯖꯔ, ꯍꯦꯗ ꯀꯣꯆ ꯑꯣꯏꯅ ꯇꯤ.ꯑꯩꯆ. ꯀꯨꯟꯖꯉꯥꯟꯕꯤ, ꯑꯦꯁꯤꯁꯇꯦꯟꯠ ꯀꯣꯆ ꯑꯣꯏꯅ ꯁꯨꯔꯖꯤꯠ ꯅꯥꯎꯔꯦꯝ ꯑꯗꯨꯒ ꯑꯦꯜ ꯄ꯭ꯔꯤꯡꯀꯤꯂꯇꯥꯅ ꯐꯤꯖꯤꯑꯣꯒꯤ ꯊꯧꯗꯥꯡ ꯂꯧꯈꯤ꯫ ꯄꯟꯕ ꯌꯥꯕꯗꯤ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯖꯨꯅꯤꯌꯔ ꯐꯨꯠꯕꯣꯜ ꯆꯦꯝꯄꯤꯌꯟꯁꯤꯞ ꯑꯁꯤ ꯑꯍꯥꯟꯕ ꯑꯣꯏꯅ ꯀꯨꯝꯖꯥ 2001ꯗꯒꯤ ꯒꯣꯋꯥꯅ ꯌꯨꯝꯕꯨ ꯑꯣꯏꯗꯨꯅ ꯄꯥꯡꯊꯣꯛꯄ ꯍꯧꯈꯤꯕꯅꯤ꯫ ꯆꯦꯝꯄꯤꯌꯟꯁꯤꯞ ꯑꯁꯤ 18ꯂꯛ ꯄꯥꯡꯊꯣꯛꯂꯛꯈꯤꯕ ꯑꯁꯤꯗ ꯃꯅꯤꯄꯨꯔꯅ 12ꯔꯛ ꯆꯦꯝꯄꯤꯌꯟ ꯑꯗꯨꯒ ꯑꯅꯤꯔꯛ ꯔꯅꯔꯁ ꯑꯞ ꯇꯥꯕ ꯉꯝꯈ꯭ꯔꯕꯅꯤ꯫ ꯃꯅꯤꯄꯨꯔꯒꯤ ꯁꯤꯆꯨꯋꯦꯁꯟꯁꯤꯗꯩꯁꯤꯗ ꯑꯩꯈꯣꯏ ꯑꯝꯐꯥꯅ ꯗꯔꯀꯥꯔ ꯌꯥꯎꯗꯅ ꯑꯗꯨꯝ ꯇꯣꯔꯅꯥꯃꯦꯟ ꯃꯌꯥꯝ ꯂꯦꯞꯇꯅ ꯆꯍꯤ ꯆꯨꯞꯄ ꯇꯧꯔꯤ, ꯅꯦꯁꯅꯦꯜꯁꯨ ꯊꯥꯔꯤ꯫ ꯑꯗꯨꯕꯨ ꯍꯧꯖꯤꯛ ꯑꯋꯥꯕꯗꯤ ꯑꯩꯈꯣꯏꯒꯤ ꯗꯤꯁꯇ꯭ꯔꯤꯛ ꯈꯔ ꯄꯥꯔꯇꯤꯁꯤꯄꯦꯠ ꯇꯧꯕ ꯉꯝꯗꯕ, ꯇꯣꯔꯅꯥꯃꯦꯟ ꯇꯧꯕ ꯉꯝꯗꯕ, ꯃꯅꯤꯄꯨꯔ ꯏꯔꯥꯡꯁꯤꯅ ꯂꯩꯕꯁꯤꯅ ꯑꯩꯈꯣꯏꯁꯤ ꯃꯈꯣꯏ ꯃꯌꯥꯝꯁꯤ ꯌꯥꯎꯔꯒ ꯑꯃꯨꯛꯀ ꯍꯦꯟꯅ ꯑꯃꯨꯛ ꯀꯜꯂꯛꯀꯅꯤ꯫ ꯑꯗꯨꯅ ꯍꯧꯖꯤꯛ ꯑꯩꯅ ꯁꯔꯀꯥꯔꯗ ꯍꯥꯏꯖꯅꯤꯡꯕꯗꯤ ꯑꯩꯈꯣꯏꯒꯤ ꯍꯧꯖꯤꯛ ꯑꯣꯏꯔꯤꯕ ꯐꯤꯕꯝꯁꯤ ꯈꯔ ꯊꯨꯅ ꯇꯪ ꯇꯥꯕ ꯃꯃꯥꯡꯉꯩꯒꯤ ꯃꯅꯤꯄꯨꯔꯗꯨ ꯑꯣꯏꯍꯟꯕ ꯄꯥꯝꯃꯤ꯫